BJPꯒꯤ MLA ꯃꯔꯛꯇ ꯒ꯭ꯔꯨꯞ ꯈꯥꯏꯗꯣꯛꯇꯨꯅ ꯄꯨꯟꯁꯤꯟꯕ ꯉꯝꯗꯕ ꯑꯁꯤ ꯂꯥꯏꯕꯛ ꯊꯤꯕꯅꯤ꯫ ꯃꯅꯤꯄꯨꯔ ꯃꯤꯌꯥꯝꯒꯤ ꯑꯋꯥꯕꯁꯤ ꯎꯗꯨꯅ ꯃꯥꯒꯤ ꯃꯥꯒꯤ ꯑꯣꯏꯕ ꯅꯨꯡꯉꯥꯏꯅꯗꯕ ꯀꯌꯥ ꯊꯥꯗꯣꯛꯅꯗꯨꯅ ꯑꯃꯠꯇ ꯑꯣꯏꯅ ꯄꯨꯟꯁꯤꯟꯗꯨꯅ ꯂꯩꯉꯥꯛ ꯑꯃ ꯁꯦꯝꯃꯤꯟꯅꯁꯤ ꯍꯥꯏꯅ ꯀꯩꯔꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯂꯧꯔꯦꯝꯕꯝ ꯔꯥꯃꯦꯁꯣꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀ꯭ꯌꯥꯝꯒꯩꯒꯤ ꯇꯣꯉꯥꯟ ꯇꯣꯉꯥꯟꯕ ꯂꯩꯀꯥꯏ ꯑꯍꯨꯝꯗ ꯃꯩꯔꯥꯁꯪ ꯑꯍꯨꯝ ꯁꯪꯒꯥꯕꯒꯤ ꯊꯧꯔꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯗꯨꯅ ꯁ꯭ꯇꯦꯠ ꯑꯁꯤꯗ ꯍꯧꯖꯤꯛ ꯂꯩꯔꯤꯕ ꯄ꯭ꯔꯁꯤꯗꯦꯟꯠ ꯔꯨꯜ ꯑꯁꯤ ꯊꯥ 3 ꯍꯦꯟꯅ ꯊꯝꯕꯒꯤ ꯋꯥꯐꯝ ꯂꯩꯕꯅ ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯁꯦꯝꯂꯛꯀꯗ꯭ꯔꯥ ꯍꯥꯏꯕꯒꯤ ꯊꯥꯖꯕ ꯂꯩ꯫ ꯑꯗꯨꯕꯨ ꯂꯥꯏꯕꯛ ꯊꯤꯕꯗꯤ ꯁ꯭ꯇꯦꯠ ꯑꯁꯤꯒꯤ BJPꯒꯤ MLAꯁꯤꯡ ꯑꯁꯤꯅ ꯒ꯭ꯔꯨꯞ ꯈꯥꯏꯗꯣꯛꯇꯨꯅ ꯄꯨꯟꯁꯤꯟꯕ ꯌꯥꯗꯅ ꯂꯩꯕ ꯑꯁꯤꯅ ꯁꯔꯀꯥꯔ ꯑꯃ ꯁꯦꯝꯕ ꯉꯝꯗꯕꯅꯤ꯫ ꯃꯅꯤꯄꯨꯔ ꯃꯤꯌꯥꯝꯒꯤ ꯑꯋꯥꯕꯁꯤ ꯎꯗꯨꯅ ꯃꯥꯒꯤ ꯃꯥꯒꯤ ꯅꯨꯡꯉꯥꯏꯅꯗꯕ ꯀꯌꯥ ꯊꯥꯗꯣꯛꯅꯗꯨꯅ ꯇꯨꯡꯒꯤ ꯑꯃꯗꯤ ꯃꯅꯤꯄꯨꯔꯒꯤ ꯈꯟꯗꯨꯅ ꯑꯃꯠꯇ ꯑꯣꯏꯅ ꯄꯨꯟꯁꯤꯟꯗꯨꯅ ꯃꯤꯌꯥꯝꯒꯤ ꯑꯣꯏꯕ ꯂꯩꯉꯥꯛ ꯑꯃ ꯁꯦꯝꯃꯤꯟꯅꯁꯤ ꯍꯥꯏꯈꯤ꯫ ꯑꯃꯗꯤ ꯍꯟꯗꯛ ꯏꯀꯨꯏ ꯀꯨꯏꯗ꯭ꯔꯤꯉꯩꯒꯤ ꯃꯃꯥꯡꯗ MLA 23 ꯂꯩꯕꯒꯤ ꯃꯅꯨꯡꯗ 21ꯅ ꯈꯨꯌꯦꯛ ꯄꯤꯗꯨꯅ ꯌꯨꯅꯤꯌꯟ ꯍꯣꯝ ꯃꯤꯅꯤꯁꯇꯔ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯄꯤꯁꯤꯟꯈꯤꯕ ꯂꯩꯔꯦ꯫ MLA ꯇꯔꯦꯠ ꯑꯃꯁꯨ ꯋꯥꯔꯤ ꯁꯥꯟꯅꯔꯤ꯫ ꯀꯔꯤꯒꯨꯝꯕ ꯁꯦꯟꯇꯔꯅ ꯒꯚꯔꯟꯃꯦꯟꯠ ꯑꯃ ꯁꯦꯝꯂꯛꯇꯕ ꯇꯥꯔꯕꯁꯨ ꯆꯠꯂꯤꯕ ꯃꯦ ꯊꯥ ꯑꯁꯤꯒꯤ ꯃꯅꯨꯡꯗ ꯁ꯭ꯇꯦꯠ ꯑꯁꯤꯒꯤ ꯒꯚꯔꯅꯔꯗ ꯀ꯭ꯂꯦꯝ ꯇꯧꯅꯕ ꯑꯍꯤꯡ ꯅꯨꯡꯊꯤꯜ ꯅꯥꯏꯗꯅ ꯁꯦꯝ ꯁꯥꯔꯤ ꯍꯥꯏꯕꯒ ꯂꯣꯏꯅꯅ ꯀ꯭ꯌꯥꯝꯒꯩ ꯈꯨꯟꯒꯤ ꯑꯀꯣꯏꯕꯗ ꯁꯦꯝꯒꯠꯀꯗꯕ ꯂꯝꯕꯤ ꯊꯣꯡ ꯑꯃꯗꯤ ꯆꯠꯊꯣꯛ ꯆꯠꯁꯤꯟꯒꯤ ꯑꯃꯗꯤ ꯆꯥꯎꯈꯠ ꯊꯧꯔꯥꯡꯒꯤ ꯋꯥꯐꯝ ꯀꯌꯥꯁꯨ ꯐꯣꯡꯗꯣꯛꯈꯤ꯫ ꯑꯃꯔꯣꯝꯗ, ꯄꯤꯁ ꯑꯦꯟ ꯏꯟꯇꯤꯒ꯭ꯔꯤꯇꯤ ꯀꯃꯤꯇꯤ ꯀ꯭ꯌꯥꯝꯒꯩ, PICKꯒꯤ ꯀꯟꯚꯦꯅꯔ ꯆꯤꯉꯥꯈꯝ ꯃꯦꯘꯆꯟꯗ꯭ꯔꯅ ꯍꯥꯏꯈꯤꯕꯗ, ꯀꯥꯁꯃꯤꯔꯒꯤ ꯄꯍꯜꯒꯥꯝꯒꯤ ꯇꯦꯔꯔ ꯑꯦꯇꯦꯛꯀꯤ ꯃꯇꯨꯡꯗ ꯏꯟꯗꯤꯌꯥ ꯂꯩꯉꯥꯛꯅ ꯄꯥꯀꯤꯁꯇꯥꯅꯤ ꯑꯃꯗꯤ ꯕꯪꯒ꯭ꯂꯥꯗꯦꯁꯤꯁꯤꯡ ꯈꯟꯗꯣꯛꯇꯨꯅ ꯇꯥꯟꯊꯣꯛꯈꯤꯕꯒꯤ ꯄꯥꯏꯈꯠꯂꯛꯂꯤꯕ ꯈꯣꯡꯊꯥꯡ ꯑꯁꯤꯗ ꯃꯅꯤꯄꯨꯔꯗ ꯇꯦꯔꯔ ꯑꯦꯇꯦꯛ ꯆꯠꯊꯔꯤꯕ ꯏꯂꯤꯒꯦꯜ ꯏꯃꯤꯒ꯭ꯔꯦꯟꯠꯁꯤꯡ ꯑꯁꯤꯕꯨꯁꯨ ꯌꯥꯎꯅ ꯇꯛꯊꯣꯛꯄꯤꯌꯨ ꯑꯃꯗꯤ ꯏꯟꯗꯤꯌꯥ ꯂꯩꯉꯥꯛꯅ ꯃꯩꯇꯩ ꯑꯃꯗꯤ ꯀꯨꯀꯤ ꯑꯅꯤꯒꯤ ꯃꯔꯛꯇ ꯋꯥꯔꯤ ꯁꯥꯟꯅꯕ ꯁꯤꯜꯂꯤꯕ ꯑꯁꯤꯗ NRCꯗ ꯌꯥꯎꯕ ꯀꯠ ꯑꯣꯐ ꯏꯌꯥꯔꯒꯤ ꯃꯇꯨꯡ ꯏꯟꯅ ꯀꯨꯀꯤ CSOꯁꯤꯡꯗ ꯌꯥꯎꯔꯤꯕ ꯏꯂꯤꯒꯦꯜ ꯏꯃꯤꯒ꯭ꯔꯦꯟꯠꯁꯤꯡ ꯑꯁꯤ ꯂꯧꯊꯣꯛꯀꯗꯕꯅꯤ ꯍꯥꯏꯕ ꯋꯥꯐꯝꯁꯨ ꯐꯣꯡꯗꯣꯛꯈꯤ꯫ ꯃꯁꯤꯗ ꯅꯠꯇꯅ, ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯀꯤ ꯄ꯭ꯔꯁꯤꯗꯦꯟꯠ ꯃꯣꯏꯔꯥꯡꯊꯦꯝ ꯁꯣꯕꯤꯇꯥ ꯃꯈꯥ ꯇꯥꯅ ꯉꯁꯤ ꯀ꯭ꯌꯥꯝꯒꯩꯒꯤ ꯗꯤꯁꯄꯦꯟꯁꯔꯤ ꯂꯩꯔꯛ, ꯈꯣꯏꯔꯝ ꯂꯩꯔꯛ ꯑꯃꯗꯤ ꯃꯌꯥꯏ ꯂꯩꯀꯥꯏ, ꯈꯣꯡꯅꯥꯡ ꯃꯈꯣꯡ ꯃꯩꯔꯥ ꯄꯥꯏꯕꯤꯁꯤꯡꯗ ꯃꯩꯔꯥꯁꯪ ꯁꯥꯕꯤꯗꯨꯅ ꯈꯨꯠꯁꯤꯟꯅꯕ ꯑꯁꯤ ꯌꯥꯝꯅ ꯂꯥꯏꯕꯛ ꯐꯕꯅꯤ ꯑꯃꯗꯤ ꯈꯨꯟ ꯑꯁꯤꯒꯤ ꯍꯥꯟꯅ ꯂꯩꯔꯝꯕ ꯃꯩꯔꯥ ꯄꯥꯏꯕꯤꯁꯤꯡꯒꯤ ꯃꯇꯝ ꯀꯨꯏꯅꯗꯒꯤ ꯃꯪꯖꯔꯛꯄ ꯃꯪꯂꯥꯟꯁꯤꯡ ꯑꯗꯨ ꯉꯁꯤꯒꯤ ꯃꯪꯐꯥꯎꯅꯔꯦ꯫ ꯃꯤꯌꯥꯝꯒꯤ ꯂꯨꯆꯤꯡꯕ ꯑꯣꯏꯕꯇ ꯅꯠꯇꯅ ꯃꯩꯔꯥ ꯂꯨꯞ ꯑꯁꯤꯒꯤ ꯑꯋꯥꯕ ꯎꯕꯤꯗꯨꯅ ꯃꯩꯔꯥ ꯄꯥꯏꯕꯤ ꯏꯃꯥꯁꯤꯡꯗ ꯊꯥꯒꯠꯄꯤꯌꯨ ꯐꯣꯡꯗꯣꯛꯈꯤ꯫